ꯕꯣꯝ ꯌꯥꯎꯁꯜꯂꯒ ꯇꯧꯁꯜꯂꯤ ꯐꯖꯩꯅꯦ ꯉꯁꯥꯏꯗꯒꯤꯅꯤ ꯕꯣꯝ 6-7 ꯃꯨꯛꯀꯤ ꯃꯈꯣꯟꯗꯤ ꯇꯥꯈ꯭ꯔꯦ ꯕꯣꯝ ꯑꯅ ꯏꯆꯝ ꯆꯝꯕ ꯒ꯭ꯔꯦꯅꯦꯠꯀꯤ ꯃꯈꯣꯟ ꯅꯠꯇꯦꯀꯣ ꯑꯩꯈꯣꯏꯅ ꯅꯝꯃꯤꯁꯦ ꯖꯒꯥ ꯌꯥꯝ ꯂꯥꯞꯄꯤꯕ ꯖꯒꯥꯅꯤ ꯃꯣꯇꯥꯔꯒꯨꯝꯕꯒꯤ ꯃꯈꯣꯟ ꯑꯣꯏꯗꯣꯏꯅꯤ ꯑꯔꯥꯞꯄ ꯃꯐꯝ ꯌꯥꯝ ꯂꯥꯞꯈ꯭ꯔ ꯃꯐꯝꯁꯦ ꯌꯥꯝ ꯍꯧꯅꯅꯦꯕ ꯇꯥꯔꯤꯁꯦ ꯅꯍꯥꯟꯈꯩꯗꯤ ꯌꯥꯝ ꯀꯟꯅ ꯕꯣꯝ ꯄꯣꯈꯥꯏꯔꯁꯨ ꯌꯥꯝ ꯀꯟꯅ ꯇꯥꯕꯣꯏ ꯇꯥꯗꯕꯣꯏ ꯇꯧꯕꯅꯦꯕ ꯑꯗꯣ ꯉꯁꯤꯗꯤ ꯌꯥꯝ ꯅꯛꯅ ꯇꯥꯏ ꯑꯗꯨꯒ ꯕꯣꯝ ꯃꯈꯣꯟꯁꯨ ꯌꯥꯝ ꯌꯥꯝꯃꯦ ꯅꯣꯡꯃꯩ ꯃꯔꯨꯁꯨ ꯌꯥꯝ ꯀꯥꯞꯈ꯭ꯔꯦ